ꯉꯁꯤꯗꯤ ꯈꯣꯡꯗ꯭ꯔꯨꯝ ꯊꯣꯡꯉꯒꯦ ꯈꯣꯡꯗ꯭ꯔꯨꯝ ꯊꯣꯡꯕꯗ ꯆꯪꯒꯗꯧꯕ ꯃꯌꯥꯝ ꯁꯤꯗ ꯂꯩꯔꯦ ꯈꯣꯡꯗ꯭ꯔꯨꯝꯁꯦ ꯈꯤꯇꯪ ꯄꯤꯛꯑꯦ ꯑꯗꯨꯅ ꯑꯂꯨ ꯑꯉꯥꯡꯕ ꯃꯆꯥ ꯑꯅꯤꯒ ꯍꯥꯞꯄꯒꯦ ꯆꯥꯝꯊꯣꯛꯑꯒ ꯁꯦꯝꯃꯒ ꯂꯣꯏꯅꯀꯣ ꯀꯛꯑꯒ ꯔꯦꯗꯤꯗ ꯊꯝꯃꯦ ꯑꯩꯅ ꯃꯔꯨ ꯃꯔꯥꯡ ꯁꯤꯗ ꯂꯩꯔꯦ ꯕꯣꯔꯤꯒꯤ ꯃꯍꯨꯠꯇ ꯕꯣꯔꯥ ꯃꯆꯥ ꯃꯆꯥ ꯍꯧꯔꯦ ꯀꯨꯀꯔ ꯊꯥꯡꯒꯠꯂꯦ ꯀꯨꯀꯔ ꯁꯥꯔꯦ ꯊꯥꯎ ꯍꯩꯕꯤꯔꯅꯤ ꯊꯥꯎꯁꯦ ꯑꯆꯥꯊꯥꯎ ꯑꯣꯏꯅ ꯁꯤꯖꯤꯟꯅꯔꯒꯦ ꯍꯥꯏꯗꯤ ꯍꯪꯒꯥꯝ ꯊꯥꯎꯗꯣ ꯊꯥꯎ ꯌꯥꯝ ꯍꯥꯞꯄꯔꯣꯏꯒꯦ ꯀꯨꯀꯔꯗ ꯊꯣꯡꯕꯅꯤꯅ ꯊꯥꯎ ꯁꯥꯔꯦ ꯇꯦꯖꯄꯇꯥ ꯍꯥꯞꯆꯜꯂꯦ ꯃꯣꯔꯣꯛꯅꯦ ꯅꯥꯀꯨꯞꯄꯤ ꯀꯩꯀꯥ ꯃꯔꯣꯏ ꯃꯔꯥꯡ ꯈꯔ ꯍꯥꯞꯆꯜꯂꯅꯤ ꯇꯤꯜꯍꯧ ꯀꯩꯀꯥꯗꯣ ꯍꯥꯞꯅꯕꯤꯔꯦꯀꯣ ꯃꯔꯨ ꯃꯔꯥꯡꯁꯨ ꯍꯥꯞꯆꯜꯂꯅꯤ ꯃꯌꯥꯟꯁꯤꯡꯁꯨ ꯂꯣꯏꯅ ꯍꯥꯞꯆꯜꯂꯦ ꯈꯣꯡꯗ꯭ꯔꯨꯝ ꯑꯂꯨ ꯀꯩꯀꯥ ꯑꯩꯅ ꯁꯦꯝꯃꯒ ꯊꯝꯕ ꯈꯣꯡꯗ꯭ꯔꯨꯝ ꯊꯣꯡꯕꯒꯤ ꯃꯌꯥꯟꯁꯨ ꯑꯗꯨꯝ ꯊꯥꯛꯑꯒ ꯃꯤꯛꯁ ꯇꯧꯔꯒ ꯑꯣꯠꯄꯤꯔꯅꯤ ꯊꯨꯝ ꯊꯥꯛꯆꯜꯂꯦ ꯃꯆꯨꯁꯨ ꯍꯥꯞꯆꯜꯂꯦ ꯃꯤꯛꯁ ꯇꯧꯕꯤꯔꯅꯤ ꯃꯁꯥꯒꯤ ꯑꯗꯨꯝ ꯈꯣꯡꯗ꯭ꯔꯨꯝ ꯀꯩꯀꯥ ꯑꯂꯨ ꯀꯩꯀꯩ ꯃꯁꯥꯒꯤ ꯉꯧꯔꯒ ꯉꯥꯏꯍꯥꯛ ꯃꯁꯥꯒꯤ ꯃꯍꯤ ꯊꯣꯛꯂꯛꯄꯗꯣ ꯑꯗꯨ ꯐꯥꯎ ꯉꯧꯕꯤꯔꯅꯤ ꯆꯥꯛꯁꯤꯟꯗꯅꯕ ꯈꯤꯇꯪ ꯇꯣꯏꯅꯗꯤ ꯑꯣꯠꯄꯤꯔꯅꯤ ꯊꯥꯎꯁꯨ ꯌꯥꯝꯗ꯭ꯔꯕꯅꯤꯅ ꯑꯗꯨꯒ ꯃꯩꯁꯨ ꯌꯥꯝ ꯂꯩꯈꯠꯄꯤꯗꯕꯀꯣ ꯉꯥꯏꯍꯥꯛ ꯉꯧꯔ ꯃꯇꯨꯡꯗ ꯁꯨꯃꯥꯏꯅ ꯃꯍꯤ ꯊꯣꯛꯂꯒ ꯁꯨꯃꯥꯏꯅ ꯍꯥꯏꯐꯦꯠ ꯃꯅꯨꯡ ꯃꯨꯟꯁꯤꯜꯂꯛꯑꯦ ꯁꯨꯃꯥꯏꯅ ꯃꯅꯨꯡ ꯃꯨꯟꯁꯤꯜꯂꯛꯄ ꯀꯥꯟꯁꯤꯗ ꯏꯁꯤꯡ ꯍꯥꯞꯄꯤꯔꯅꯤ ꯍꯥꯞꯀꯗꯧꯕ ꯆꯥꯡꯗꯨꯐꯥꯎ ꯁꯤꯅ ꯈꯣꯡꯗ꯭ꯔꯨꯝ ꯃꯀꯨꯗꯣ ꯑꯩꯅ ꯀꯥꯡꯍꯧ ꯉꯧꯒꯦꯅ ꯆꯅꯥ ꯑꯇꯤꯡꯕ ꯈꯔꯒ ꯈꯥꯃꯦꯟꯒ ꯊꯝꯕꯅꯤ ꯈꯣꯡꯗ꯭ꯔꯨꯝꯁꯦ ꯍꯥꯏꯐꯦꯠ ꯃꯨꯟꯁꯜꯂꯛꯑꯦ ꯃꯨꯟꯁꯜꯂꯛꯑꯕꯅꯤꯅ ꯑꯩꯅ ꯄꯥꯈꯣꯟꯗꯣ ꯈꯤꯇꯪ ꯊꯥꯛꯑꯦ ꯑꯗꯨꯒ ꯕꯣꯔꯥ ꯑꯇꯥꯎꯕꯗꯣ ꯑꯗꯨꯁꯨ ꯊꯥꯛꯆꯜꯂꯦ ꯑꯣꯜꯃꯣꯁ ꯑꯗꯨꯝ ꯃꯨꯜꯂꯕꯅꯤ ꯌꯥꯔꯦ ꯐꯖꯅ ꯃꯨꯜꯂꯦ ꯌꯥꯔꯦ ꯍꯥꯏ ꯀꯥꯟꯗꯨꯗ ꯑꯩꯅ ꯄꯥꯈꯣꯟꯁꯦ ꯊꯥꯛꯑꯅꯤ ꯑꯗꯨꯒ ꯃꯤꯅꯤꯠ 2-3 ꯉꯥꯏꯍꯥꯛꯇꯪꯗꯤ ꯊꯝꯕꯤꯔꯅꯤꯀꯣ ꯄꯥꯈꯣꯟꯁꯦ ꯊꯥꯛꯑꯒ ꯌꯥꯔꯦ ꯐꯖꯅ ꯃꯨꯜꯂꯦ ꯃꯩ ꯃꯨꯠꯊꯠꯂꯅꯤ ꯑꯗꯨꯒ ꯈꯨꯝꯖꯤꯜꯂꯒ ꯃꯈꯨꯝ ꯈꯨꯝꯖꯤꯜꯂ ꯊꯝꯕꯤꯔꯅꯤ ꯈꯣꯡꯗ꯭ꯔꯨꯝ ꯊꯣꯡꯕ ꯂꯣꯏꯔꯦ ꯁꯤꯅ ꯀꯥꯡꯍꯧꯒꯤ ꯊꯥꯎ ꯍꯩꯔꯕꯅꯦ ꯈꯥꯡꯁꯦ ꯃꯊꯛ ꯈꯤꯇꯪ ꯊꯤꯔꯦ ꯇꯦꯖꯄꯇꯥ ꯍꯥꯞꯄꯦ ꯇꯤꯜꯍꯧ ꯈꯔ ꯉꯧꯔꯦ
ꯃꯔꯣꯏ ꯅꯥꯀꯨꯞꯄꯤ ꯈꯤꯇꯪ ꯍꯥꯞꯄꯦ꯫ ꯉꯥꯏꯍꯥꯛꯇꯪ ꯉꯧꯔꯒ ꯁꯤꯒꯤ ꯃꯌꯥꯝꯁꯤꯗ ꯂꯩꯔꯤꯁꯦ ꯃꯔꯨ ꯃꯔꯥꯡ ꯈꯤꯇꯪꯗꯤ ꯍꯥꯞꯈꯤꯅꯤꯀꯣ꯫ ꯃꯔꯨ ꯃꯔꯥꯡꯁꯤꯡꯗ ꯍꯥꯞꯆꯜꯂꯦ ꯑꯗꯨꯒ ꯈꯥꯃꯦꯟ ꯍꯥꯞꯄ ꯍꯧꯔꯦ ꯃꯌꯥꯝꯁꯦ꯫ ꯈꯥꯃꯦꯟꯁꯦ ꯉꯥꯏꯍꯥꯛ ꯉꯧꯔ ꯃꯇꯨꯡꯗ ꯃꯆꯨ ꯊꯥꯛꯆꯤꯟꯕꯤꯔꯅꯤ꯫ ꯃꯆꯨ ꯊꯥꯛꯑꯒ ꯍꯥꯏꯐꯦꯠꯇꯪ ꯑꯣꯠꯄꯤꯔꯅꯤ ꯑꯗꯨꯒ ꯉꯁꯥꯏꯒꯤ ꯑꯇꯩ ꯃꯌꯥꯝꯗꯣ ꯑꯗꯨꯝ ꯍꯥꯞꯆꯤꯟꯕ ꯌꯥꯔꯛꯑꯅꯤ ꯍꯧꯖꯤꯛ꯫ ꯆꯅꯥ, ꯈꯣꯡꯗ꯭ꯔꯨꯝ, ꯃꯣꯔꯣꯛ ꯑꯇꯦꯛꯄ ꯁꯤꯡꯁꯤ ꯂꯣꯏ ꯍꯥꯞꯆꯜꯂꯦꯅ ꯃꯩꯗꯤ ꯌꯥꯝ ꯀꯥ ꯍꯦꯟꯅ ꯂꯩꯈꯠꯄꯤꯗꯕꯤꯗ ꯑꯗꯨꯝ ꯃꯤꯅꯤꯠ 3-4 ꯂꯩꯔꯒ ꯉꯥꯏꯍꯥꯛ ꯍꯥꯏꯐꯦꯠ ꯑꯣꯠꯄꯤꯔꯅꯤꯀꯣ꯫ ꯃꯤꯅꯤꯠ 4-5 ꯂꯩꯔꯒ ꯍꯥꯏꯐꯦꯠ ꯀꯥꯁꯤꯟꯅꯅꯕ꯫ ꯊꯨꯝ ꯊꯥꯛꯆꯤꯟꯕꯤꯔꯅꯤ꯫ ꯃꯈꯨꯝ ꯈꯨꯝꯖꯤꯜꯂꯒ ꯉꯥꯏꯍꯥꯛꯇꯪ ꯊꯝꯃꯅꯤ꯫ ꯑꯗꯨꯁꯨ ꯑꯗꯨꯝ ꯃꯔꯛ ꯃꯔꯛꯇ ꯑꯣꯠꯄꯤꯒꯅꯤ ꯃꯈꯨꯝ ꯍꯥꯡꯇꯣꯛꯑꯒ ꯀꯥꯁꯤꯟꯗꯅꯕ꯫ ꯅꯨꯡꯁꯤꯗꯥꯛꯀ ꯅꯥꯀꯨꯞꯄꯤꯒ ꯈꯤꯇꯪ ꯊꯝꯃꯦ ꯑꯩꯅ ꯍꯣꯔꯦꯟ ꯃꯨꯟꯁꯤꯜꯂꯛꯑꯀꯥꯟꯗ ꯊꯥꯛꯀꯦꯅ꯫ ꯀꯥꯡꯍꯧꯁꯨ ꯑꯃꯨꯛꯀ ꯑꯗꯨꯝ ꯃꯨꯟꯁꯤꯜꯂꯛꯄꯒꯤ ꯃꯑꯣꯡꯗ ꯇꯧꯋꯦ꯫ ꯆꯅꯥ ꯑꯃ ꯅꯝꯒꯥꯏꯔꯒ ꯌꯦꯡꯒꯦ꯫ ꯆꯅꯥ ꯃꯨꯜꯂꯦ ꯍꯥꯏꯕꯗꯤ ꯌꯥꯔꯦ ꯀꯥꯡꯍꯧꯁꯦ꯫ ꯅꯥꯀꯨꯞꯄꯤ ꯍꯥꯟꯅ ꯍꯥꯞꯄꯦ ꯈꯔꯀꯣ ꯑꯗꯨꯒ ꯁꯤ ꯃꯤꯛꯁ ꯇꯧꯕꯤꯔꯅꯤ꯫ ꯅꯨꯡꯁꯤꯗꯥꯛꯇꯨꯁꯨ ꯍꯥꯞꯄꯤꯔꯅꯤ꯫ ꯊꯝꯖꯤꯜꯂꯒ ꯉꯥꯏꯍꯥꯛ ꯊꯝꯕꯤꯔꯦ꯫ ꯃꯤꯛꯁ ꯇꯧꯔꯕ ꯃꯇꯨꯡꯗ ꯅꯨꯡꯁꯤꯗꯥꯛꯀꯨꯝꯕ ꯅꯥꯀꯨꯞꯄꯤꯒꯨꯝꯕꯁꯤ ꯑꯗꯨꯝ ꯍꯤꯡꯅ ꯆꯥꯔꯁꯨ ꯌꯥꯕꯅꯤꯅ ꯌꯥꯝ ꯀꯥ ꯍꯦꯟꯅ ꯃꯨꯜꯍꯟꯕꯁꯨ ꯌꯥꯅꯤ ꯁꯤꯗꯤ꯫ ꯑꯗꯨꯒꯤ ꯑꯩꯅ ꯊꯦꯡꯅ ꯊꯥꯛꯄꯅꯤ꯫ ꯑꯗꯨꯝ ꯈꯤꯇꯪ ꯉꯟꯅ ꯊꯥꯛꯄ ꯃꯤꯁꯨ ꯃꯤꯒꯤ ꯑꯄꯥꯝꯕꯅꯦ ꯑꯗꯣ ꯑꯩꯗꯤ ꯑꯗꯨꯝ ꯍꯥꯐ ꯀꯨꯛꯀꯨꯝꯕ ꯇꯧꯕꯗꯨꯅ ꯄꯥꯝꯃꯦ꯫ ꯂꯣꯏꯁꯤꯜꯂꯅꯤ ꯁꯤꯗ ꯂꯣꯏꯔꯦ ꯀꯥꯡꯍꯧꯁꯨ꯫